ꯉꯁꯤꯗꯤ ꯃꯨꯛꯕꯥꯡ ꯑꯃꯃꯨꯛ ꯄꯣꯔꯛꯑꯦ ꯑꯩ ꯉꯁꯤꯒꯤ ꯃꯦꯟ ꯑꯣꯏꯕꯁꯦ ꯌꯦꯟ ꯁꯤꯡꯖꯨꯁꯤꯅꯦꯀꯣ ꯌꯦꯟ ꯁꯤꯡꯖꯨ ꯑꯃ ꯕꯣꯔꯥ ꯑꯃ ꯑꯗꯒꯤ ꯀꯕꯣ ꯀꯥꯡꯍꯧꯁꯦ ꯈꯔ ꯇꯩꯈꯔꯦ ꯀꯕꯣ ꯀꯥꯡꯍꯧꯁꯤꯃ ꯎꯇꯤ ꯊꯣꯡꯕ ꯑꯃ ꯍꯋꯥꯏ ꯃꯌꯥꯟ ꯃꯌꯥꯟ ꯎꯇꯤ ꯊꯣꯡꯕ ꯑꯗꯨ ꯑꯣꯏꯇꯥꯔꯗꯤ ꯋꯥ ꯉꯥꯡꯗꯕꯤꯗ ꯆꯥꯕ ꯍꯧꯖꯤꯜꯂꯁꯤꯀꯣ ꯃꯣꯔꯣꯛ ꯁꯥꯒꯗ꯭ꯔꯥ ꯈꯪꯗꯦꯅꯦ ꯁꯦ ꯆꯥꯔꯒꯦꯀꯣ ꯁꯥꯗꯧ ꯃꯥꯜꯂꯦ ꯑꯗꯨ ꯁꯥꯏ ꯍꯥꯎꯕꯁꯨ ꯍꯥꯎꯋꯦ ꯌꯦꯟ ꯁꯤꯡꯖꯨꯁꯦ ꯐꯖꯅ hảo em này peruksede hảo này cuộn là cái sao này
ꯆꯥꯕꯁꯨ ꯂꯣꯏꯔꯦ ꯀꯕꯣꯡ ꯀꯥꯡꯍꯧ ꯈꯔ ꯂꯦꯝꯃꯦ ꯑꯗꯒꯤ ꯌꯦꯟ ꯃꯇꯨꯝ ꯑꯅꯤ ꯑꯍꯨꯝꯈꯛ ꯂꯦꯝꯃꯦ ꯑꯩ ꯉꯝꯗ꯭ꯔꯦ ꯆꯥꯕ ꯆꯥꯛꯀ ꯏꯟꯁꯥꯡꯒꯗꯤ ꯂꯣꯏ ꯆꯥꯕ ꯂꯣꯏꯈꯔꯦ ꯕꯣꯔꯥꯁꯨ ꯂꯣꯏꯈꯔꯦ ꯑꯗꯣ ꯆꯥꯕꯁꯨ ꯂꯣꯏꯔꯕꯅꯤꯅ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ ꯕꯥꯏ ꯕꯥꯏ